ꯀꯣꯚꯤꯗ-19ꯒꯤ ꯂꯣꯛꯗꯥꯎꯟ ꯑꯁꯤꯅ ꯃꯔꯝ ꯑꯣꯏꯗꯨꯅ ꯃꯤꯌꯥꯝꯅ ꯆꯥꯅ ꯊꯛꯅꯕ ꯐꯪꯗꯕꯒꯤ ꯑꯋꯥꯕ ꯈꯝ ꯊꯦꯡꯅ ꯃꯥꯌꯣꯛꯅꯔꯤꯉꯩ ꯇꯥꯡꯀꯛ ꯑꯁꯤꯗ, ꯇꯨꯔꯦꯜ ꯈꯣꯡꯅꯨꯡꯒꯤ ꯏꯁꯤꯡ ꯀꯪꯁꯤꯜꯂꯛꯄꯅ ꯃꯔꯝ ꯑꯣꯏꯗꯨꯅ ꯅꯣꯡꯃꯗ ꯆꯪꯗꯕ ꯌꯥꯗ꯭ꯔꯕ ꯏꯁꯤꯡ ꯐꯪꯗꯕꯒꯤ ꯑꯋꯥꯕ ꯀꯌꯥ ꯃꯥꯌꯣꯛꯅꯔꯤ꯫ ꯍꯟꯗꯛꯀꯤ ꯃꯇꯥꯡꯁꯦ ꯈꯪꯗꯦ, ꯌꯥꯝ ꯋꯥꯔꯦ꯫ ꯏꯁꯤꯡ ꯃꯔꯣꯟ ꯑꯃ, ꯏꯁꯤꯡ ꯀꯪꯁꯤꯜꯂꯛꯄꯒ ꯏꯁꯤꯡ ꯋꯥꯕ ꯍꯥꯏꯁꯦ ꯍꯟꯗꯛ ꯄꯨꯟꯁꯤꯒꯤ ꯑꯍꯥꯟꯕꯅꯦ ꯑꯩꯈꯣꯏ ꯁꯨꯃꯥꯏꯅ ꯊꯦꯡꯅꯕꯁꯦ꯫ ꯇꯨꯔꯦꯟ ꯀꯪꯕ ꯍꯥꯏꯁꯦ, ꯏꯔꯤꯟ ꯇꯨꯔꯦꯟꯗ ꯏꯁꯤꯡ ꯀꯪꯉꯗꯤ ꯂꯣꯏꯔꯛꯑꯕꯅꯦ꯫ ꯑꯗꯣ ꯍꯧꯖꯤꯛꯀꯥꯟꯒꯤ ꯂꯥꯛꯏꯕ ꯂꯥꯏꯅꯥꯁꯤꯅ ꯃꯔꯣꯜ ꯑꯃ ꯋꯥꯕꯒ, ꯍꯧꯖꯤꯛꯇꯤ ꯆꯥꯅꯤꯡꯉꯥꯏ ꯂꯩꯇꯕꯒ, ꯏꯁꯤꯡꯒꯤ ꯑꯋꯥꯕꯒ, ꯈꯪꯗꯦ ꯀꯩ ꯍꯥꯏꯗꯣꯏꯅꯣ꯫ ꯁꯔꯀꯥꯔꯅ ꯈꯤꯇꯪ ꯁꯤꯗ ꯃꯤꯠꯌꯦꯡ ꯆꯪꯍꯟꯅꯤꯡꯉꯦ꯫ ꯏꯔꯤꯟ ꯇꯨꯔꯦꯜꯁꯨ ꯀꯪꯉꯦ, ꯀꯪꯁꯤꯗꯒꯤ ꯑꯩꯈꯣꯏ ꯌꯥꯝ ꯂꯥꯞꯅ ꯅꯛꯅ ꯂꯣꯏ ꯑꯃꯨꯛ ꯐꯪꯅꯗ꯭ꯔꯦ꯫ ꯂꯩꯀꯥꯏ ꯂꯩꯀꯥꯏꯁꯦ ꯂꯣꯏ ꯏꯁꯤꯡꯁꯦ ꯑꯗꯨꯒꯤ ꯋꯥꯅꯕꯗꯤ ꯏꯁꯤꯡꯁꯦ ꯁꯤꯗ, ꯁꯤ ꯇꯥꯅ ꯏꯁꯤꯡꯁꯦ ꯁꯣꯛꯄ ꯂꯥꯛꯆꯔꯤ ꯑꯩꯈꯣꯏꯁꯦ꯫ ꯍꯧꯖꯤꯛ ꯏꯔꯤꯜ ꯇꯨꯔꯦꯜ ꯈꯣꯡꯅꯨꯡ ꯀꯪꯁꯤꯟꯕꯅ ꯃꯔꯝ ꯑꯣꯏꯗꯨꯅ ꯄꯣꯔꯣꯝꯄꯥꯠ ꯋꯥꯇꯔ ꯁꯄ꯭ꯂꯥꯏ ꯁ꯭ꯀꯤꯝꯅ ꯀꯣꯟꯕ ꯏꯝꯐꯥꯜ ꯏꯁꯀꯤ ꯑꯦꯔꯤꯌꯥꯁꯤꯡꯗ ꯏꯁꯤꯡ ꯄꯤꯕ ꯂꯦꯞꯈ꯭ꯔꯕꯅꯤ꯫ ꯍꯥꯏꯕꯗꯤ ꯍꯧꯖꯤꯛꯀꯤ ꯁ꯭ꯀꯤꯝ ꯑꯁꯤꯒꯤ ꯄꯝ ꯑꯁꯤꯅ ꯇꯨꯔꯦꯜ ꯈꯣꯡꯅꯨꯡꯗꯒꯤ ꯏꯁꯤꯡꯁꯦ ꯆꯤꯡꯈꯠꯀꯗꯧꯔꯕꯅꯤ꯫ ꯏꯁꯤꯡ ꯂꯩꯇ꯭ꯔꯕꯅꯤꯅ ꯀꯗꯥꯏꯗꯒꯤ ꯆꯤꯡꯈꯠꯀꯅꯤ? ꯂꯣꯛꯗꯥꯎꯟꯁꯤꯅ ꯃꯄꯥꯟ ꯊꯣꯛꯄ ꯌꯥꯗ꯭ꯔꯕꯅꯤꯅ, ꯄꯩꯁꯥꯁꯨ ꯀꯩꯅꯣ ꯇꯧꯗ꯭ꯔꯕꯅꯤꯅ ꯏꯁꯤꯡꯁꯦ ꯂꯩꯔꯦ꯫ ꯄꯩꯁꯥ ꯅꯨꯡꯁꯥꯁꯦ ꯑꯩꯈꯣꯏ ꯁꯨꯕꯗꯣ ꯉꯝꯗ꯭ꯔꯕꯅꯤꯅ, ꯏꯁꯤꯡꯁꯤꯁꯨ ꯃꯃꯜ ꯇꯥꯡꯉꯕꯅꯤꯅ ꯍꯧꯖꯤꯛ ꯂꯩꯕ ꯋꯥꯔꯦꯕ꯫ ꯋꯥꯕꯅ ꯏꯁꯤꯡꯁꯨ ꯑꯩꯈꯣꯏꯁꯨ ꯁꯣꯛꯄ ꯈꯔ ꯂꯥꯛꯏꯅꯤ꯫ ꯁꯤ ꯃꯌꯥꯝꯅ ꯁꯤ ꯂꯩꯀꯥꯏ ꯀꯩꯅꯣꯁꯨ ꯏꯁꯤꯡ ꯆꯤꯡꯖꯔꯤꯕ ꯃꯁꯥ ꯃꯁꯥꯒꯤ ꯆꯤꯡꯖꯜꯂꯤꯕ ꯃꯁꯤ ꯊꯤꯡꯖꯤꯟꯈꯤꯕꯅ ꯐꯩ꯫ ꯇꯨꯔꯦꯜ ꯏꯁꯤꯡꯁꯨ ꯀꯪꯉꯕꯅꯤꯅ ꯈꯔ ꯊꯤꯡꯕꯗꯣ ꯊꯤꯡꯉꯒꯗꯤ ꯈꯔꯁꯨ ꯃꯌꯥꯝꯒꯤ ꯈꯔ ꯁꯤꯖꯤꯟꯅꯅꯕ ꯑꯗꯨꯒꯨꯝꯕꯒꯤ ꯈꯔꯁꯨ ꯑꯩꯅ ꯊꯝꯍꯟꯅꯤꯡꯉꯤ꯫ ꯂꯣꯛꯗꯥꯎꯟ ꯇꯧꯕꯁꯤꯗ ꯏꯁꯤꯡꯁꯨ ꯐꯪꯗꯔꯦ, ꯋꯥꯔꯦ꯫ ꯑꯗꯨꯒ ꯂꯩꯔꯁꯨ ꯏꯁꯤꯡꯗꯣ ꯃꯃꯜ ꯇꯥꯡꯉꯦ, ꯑꯗꯨꯒ ꯇꯨꯔꯦꯟꯗꯒꯤ ꯏꯁꯤꯡ ꯂꯧꯕꯁꯨ ꯃꯣꯏꯅ ꯊꯤꯡꯉꯦꯅ ꯍꯥꯏ꯫ ꯑꯗꯣ ꯏꯁꯤꯡꯁꯦ ꯌꯥꯝ ꯋꯥꯔꯦ꯫ ꯑꯩꯈꯣꯏꯅ ꯍꯧꯖꯤꯛ ꯂꯧꯕꯁꯦ ꯍꯥꯟꯅ ꯇꯣꯞ ꯀꯩꯀꯥꯁꯦ ꯄꯤꯔꯝꯃꯤꯀꯣ, ꯑꯗꯣ ꯍꯧꯖꯤꯛꯁꯦ ꯇꯣꯞꯁꯦ ꯍꯥꯟꯅ ꯄꯤꯔꯝꯕꯗꯣ ꯍꯧꯖꯤꯛꯇꯤ ꯄꯤꯔꯛꯇ꯭ꯔꯦ꯫ ꯃꯣꯏꯁꯨ ꯂꯩꯀꯥꯏꯅ ꯀ꯭ꯂꯕ ꯇꯔꯦꯠꯅ ꯀꯩꯅ ꯊꯤꯡꯗꯅ, ꯑꯗꯨꯅ ꯍꯧꯖꯤꯛꯁꯦ ꯑꯩꯈꯣꯏꯁꯨ ꯉꯁꯥꯏꯒꯤ ꯊꯥꯎ ꯇꯥꯡꯕ ꯁꯤꯒꯨꯝꯕ ꯃꯌꯥꯝꯗ ꯏꯁꯤꯡꯁꯨ ꯐꯪꯗꯕ, ꯏꯁꯤꯡꯁꯨ ꯍꯥꯟꯅ ꯂꯧꯔꯝꯕ ꯄꯩꯁꯥꯗꯒꯤ ꯍꯧꯖꯤꯛ ꯂꯧꯕ ꯑꯃꯨꯛ ꯍꯦꯟꯒꯠꯂꯛꯄ ꯑꯍꯥꯟꯕꯁꯨ꯫ ꯑꯗꯨꯅ ꯑꯩꯈꯣꯏꯁꯨ ꯍꯦꯟꯒꯠꯀꯦꯅ ꯑꯩꯈꯣꯏꯗꯪꯅ ꯍꯦꯟꯒꯠꯆꯕꯗꯤ ꯅꯠꯇꯦ, ꯑꯩꯈꯣꯏꯒꯤ ꯃꯌꯥꯝꯒꯤ ꯑꯣꯏꯅ ꯇꯧꯔꯛꯄꯅꯤꯅ ꯃꯌꯥꯝꯅ ꯑꯩꯈꯣꯏꯒꯤ ꯑꯦꯁꯣꯁꯤꯌꯦꯁꯟ ꯍꯥꯏꯒꯗ꯭ꯔꯥ ꯀꯩ ꯑꯦꯁꯣꯁꯤꯌꯦꯁꯟꯃꯛꯇꯤ ꯂꯩꯇꯦ, ꯑꯗꯨ ꯑꯣꯏꯔꯒꯁꯨ ꯑꯩꯈꯣꯏ ꯃꯌꯥꯝꯅ ꯁꯤꯐꯥꯎ ꯆꯠꯄ ꯌꯥꯔꯦ ꯍꯥꯏꯕꯒꯤ ꯔꯦꯠꯇꯨꯗ ꯇꯧꯔꯒ ꯁꯦꯝꯕꯁꯦ ꯆꯠꯅꯔꯤ ꯍꯥꯏꯇꯥꯔꯦ ꯍꯧꯖꯤꯛ ꯍꯧꯖꯤꯛ ꯑꯩꯈꯣꯏꯅ꯫ ꯍꯧꯖꯤꯛ ꯃꯤꯌꯥꯝꯅ ꯃꯤꯠꯌꯦꯡ ꯇꯥꯕꯤꯔꯤꯕ ꯑꯁꯤ ꯏꯝꯐꯥꯜ ꯇꯨꯔꯦꯜꯒꯤ ꯈꯣꯡꯅꯨꯡꯅꯤ꯫ ꯇꯨꯔꯦꯜ ꯑꯁꯤ ꯀꯪꯁꯤꯜꯂꯛꯄꯅ ꯃꯔꯝ ꯑꯣꯏꯗꯨꯅ ꯋꯥꯇꯔ ꯁꯄ꯭ꯂꯥꯏ ꯁ꯭ꯀꯤꯝꯁꯤꯡꯅ ꯂꯩꯀꯥꯏꯒꯤ ꯃꯤꯌꯥꯝꯗ ꯏꯁꯤꯡ ꯄꯤꯕ ꯉꯝꯗ꯭ꯔꯦ꯫ ꯆꯦꯡ ꯃꯆꯤꯟꯖꯥꯛ ꯐꯪꯗꯕ ꯑꯃꯗꯤ ꯅꯣꯡꯃꯗ ꯆꯪꯗꯕ ꯌꯥꯗ꯭ꯔꯕ ꯏꯁꯤꯡ ꯐꯪꯗꯕꯒꯤ ꯑꯋꯥꯕ ꯃꯤꯌꯥꯝꯅ ꯀꯣꯚꯤꯗ-19ꯒꯤ ꯂꯣꯛꯗꯥꯎꯟ ꯑꯁꯤꯗ ꯑꯗꯨꯃꯛ ꯃꯥꯌꯣꯛꯅꯔꯤ꯫ ꯅꯣꯡ ꯆꯨꯗꯕꯅ ꯃꯔꯝ ꯑꯣꯏꯗꯨꯅ ꯇꯨꯔꯦꯜ ꯈꯣꯡꯅꯨꯡ ꯀꯪꯁꯤꯜꯂꯛꯂꯦ꯫ ꯃꯁꯤ ꯊꯥꯡꯒꯠꯅꯕꯒꯤ ꯄꯥꯝꯕꯩꯗꯤ ꯂꯩꯇ꯭ꯔꯤ꯫ ꯍꯌꯦꯡ ꯋꯦꯗꯔ ꯐꯣꯔꯀꯥꯁꯠꯀꯤ ꯃꯇꯨꯡ ꯏꯟꯅ 60% ꯅꯣꯡ ꯆꯨꯕꯒꯤ ꯆꯥꯟꯁꯇꯤ ꯂꯩꯔꯤ꯫ ꯑꯗꯨꯝ ꯑꯣꯏꯅꯃꯛ, ꯃꯔꯤ ꯂꯩꯅꯕ ꯗꯤꯄꯥꯔꯠꯃꯦꯟꯠ ꯑꯃꯁꯨꯡ ꯂꯩꯉꯥꯛꯅ ꯃꯤꯌꯥꯝꯒꯤ ꯑꯋꯥꯕ ꯑꯁꯤ ꯀꯣꯛꯅꯅꯕꯒꯤꯗꯃꯛꯇ ꯀꯔꯤ ꯈꯣꯡꯊꯥꯡ ꯄꯥꯏꯈꯠꯀꯗꯒꯦ ꯍꯥꯏꯕꯗꯨꯗꯤ ꯃꯤꯌꯥꯝꯅ ꯉꯥꯏꯃꯤꯟꯅꯕ ꯇꯥꯔꯦ꯫ ꯀꯦꯃꯦꯔꯥ ꯄꯔꯁꯟ ꯑꯦꯜ ꯀꯕꯤꯒ ꯂꯣꯏꯅꯅ ꯄꯥꯎꯗꯝꯖꯔꯤꯕꯤ ꯑꯩꯍꯥꯛ ꯖꯣꯏꯁ꯭ꯔꯤ ꯎꯁꯝ, ꯏꯝꯄꯦꯛ ꯅ꯭ꯌꯨꯁ, ꯏꯝꯐꯥꯜ꯫